Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯉꯔꯥꯡ ꯅꯣꯡꯉꯥꯜꯂꯝꯗꯥꯏ ꯑꯍꯤꯡ ꯄꯨꯡ 2 ꯑꯗꯨꯋꯥꯏ ꯇꯥꯔꯝꯗꯧ ꯃꯥꯜꯂꯤ, ꯅꯣꯡ ꯅꯨꯡꯁꯤꯠ ꯌꯥꯝ ꯀꯟꯅ ꯇꯧꯋꯤꯗꯅ, ꯑꯗꯨꯗ ꯃꯩ ꯃꯨꯠꯈꯤꯕꯗꯣ ꯍꯧꯖꯤꯛ ꯑꯗꯨꯝ ꯃꯩ ꯂꯥꯛꯇ꯭ꯔꯤꯕꯀꯣ꯫ ꯑꯗꯣ ꯏꯆꯥꯅꯨꯄꯥ ꯉꯁꯤꯗꯤ ꯁ꯭ꯀꯨꯜ ꯆꯠꯄ ꯅꯨꯃꯤꯠ ꯊꯣꯛꯑꯦ꯫ ꯑꯗꯣ ꯃꯥꯒꯤ ꯇꯤꯐꯤꯟꯗꯗꯤ ꯉꯁꯤꯁꯦ ꯃꯤꯃꯤꯒ ꯆꯥꯛꯀ ꯄꯨꯒꯦꯅ ꯃꯤꯃꯤꯒ ꯆꯥꯛꯀ ꯍꯧꯕꯤꯔꯦ, ꯑꯗꯨꯒ ꯃꯤꯠꯕꯣꯜꯗꯨꯒ ꯍꯥꯞꯄꯤꯔꯦ꯫ ꯆꯥꯁꯜꯂꯨ, ꯆꯥꯁꯜꯂꯨ꯫ ꯍꯥꯎꯕꯨ ꯍꯥꯎꯔꯕꯣ? ꯃꯥ ꯆꯥꯕ ꯆꯥꯗꯕ ꯑꯩ ꯇꯦꯁ ꯇꯧꯔ ꯂꯣꯏꯔꯦ꯫ ꯊꯨꯝ ꯈꯔ ꯋꯥꯠꯄ꯭ꯔꯥ, ꯏꯕꯨꯡꯉꯣ? ꯆꯥꯛ ꯀꯩꯅꯣꯁꯦ? ꯍꯥ? ꯑꯝꯇ ꯌꯦꯡꯉꯨꯅꯦ꯫ ꯌꯥꯏꯗ꯫ ꯌꯥꯏ, ꯌꯥꯏ, ꯆꯥꯔꯣ, ꯑꯗꯨꯗꯤ ꯆꯥꯔꯣ꯫ ꯒꯨꯗ꯫ ꯑꯕꯨꯡꯉꯣ, ꯂꯣꯏꯔꯦ, ꯈꯣꯡꯎꯞ ꯇꯣꯡꯕ ꯌꯥꯔꯅꯤ꯫ ꯅꯪꯒꯤ ꯇꯥꯏꯝ ꯇꯦꯕꯜ ꯑꯃꯨꯛ ꯁꯦꯝꯈ꯭ꯔꯦꯀꯣ꯫ ꯉꯁꯤ ꯋꯦꯅꯁꯗꯦꯅꯤꯍꯦ꯫ ꯅꯪ ꯇ꯭ꯌꯨꯁꯗꯦꯒꯤ ꯍꯥꯞ ꯂꯩꯔꯝꯗꯅ꯫ ꯏꯕꯨꯡꯉꯣ, ꯅꯃꯥꯟꯅꯕ? ꯍꯥ? ꯂꯥꯎ, ꯂꯥꯎ꯫ ꯑꯩ ꯊꯥꯡꯒꯦꯁꯦ, ꯑꯩꯗꯤ ꯔꯣꯝ ꯃꯆꯥꯒ ꯊꯦꯡꯅꯔꯛꯀꯅꯤꯀꯣ ꯁ꯭ꯀꯨꯜꯗ꯫ ꯃꯥꯗꯤ ꯄꯨꯡ 8 ꯃꯤꯅꯤꯠ 15ꯗ ꯂꯥꯛꯀꯗꯕꯅꯦꯕ꯫ ꯂꯥꯎ꯫ ꯌꯥꯔꯕ? ꯅꯪ ꯍꯦꯡꯀꯔꯆꯤꯞꯇꯤ ꯌꯥꯎꯔꯦ? ꯅꯪ ꯇꯩꯊꯣꯛꯅꯕ ꯑꯗꯨꯗꯤ꯫ ꯄꯤꯌꯨ ꯍꯥꯏꯔꯣ? ꯑꯩ ꯄꯨꯡ ꯀꯌꯥ ꯇꯥꯔꯒꯦ ꯍꯧꯖꯤꯛꯄꯣ? ꯀꯌꯥ ꯇꯥꯔꯦ? 7:20꯫ ꯅꯪꯉꯅꯤꯗ꯫ 7:20 ꯇꯥꯔꯦ꯫ ꯌꯥꯔꯕꯣ? ꯅꯪꯒꯤ ꯇꯤꯐꯤꯟ ꯌꯥꯎꯔꯦꯀꯣ? ꯌꯥꯡ ꯉꯝꯒꯗ꯭ꯔꯥ? ꯍꯥ? ꯌꯨꯝꯗ ꯌꯧꯔꯛꯑꯦ꯫ ꯍꯧꯖꯤꯛ ꯄꯨꯡ 2, 9 ꯇꯥꯗꯣꯔꯦ꯫ ꯃꯩꯁꯨ ꯂꯥꯛꯑꯝꯗ꯭ꯔꯤ꯫ ꯀꯔꯝ ꯀꯥꯟꯗ ꯂꯥꯛꯇꯣꯏꯅꯣ ꯍꯥꯏ ꯉꯝꯗ꯭ꯔꯦ꯫ ꯉꯔꯥꯡꯒꯤ ꯅꯣꯡꯂꯩ ꯅꯨꯡꯁꯤꯠꯇꯨꯗ ꯋꯥꯌꯔꯒ ꯄꯨꯡꯇꯠ ꯇꯠꯈ꯭ꯔꯕ꯭ꯔꯥ ꯈꯪꯗꯦ꯫ ꯑꯗꯣ ꯑꯩ ꯍꯧꯖꯤꯛ ꯁꯤꯗ ꯑꯩ ꯐꯝꯃꯤꯉꯩꯗ ꯏꯆꯥꯅꯨꯄꯥꯒꯤ ꯍꯤꯗꯥꯛ ꯂꯩꯔꯒ ꯄꯤꯔꯝꯃꯦ ꯑꯩꯈꯣꯏ ꯕꯥꯅ꯫ ꯑꯩ ꯁꯤ ꯂꯩꯒꯦꯅ ꯈꯜꯂꯤꯅꯦꯕꯀꯣ꯫ ꯏꯆꯥꯅꯨꯄꯥꯒꯤ ꯃꯥꯒꯤ ꯍꯤꯗꯥꯛꯅꯦꯕ, ꯒꯝꯃꯤꯁꯅꯦꯕꯀꯣ꯫ ꯑꯗꯣ ꯌꯥꯝ ꯐꯔꯦ ꯑꯩꯈꯣꯏ ꯕꯥꯅ ꯂꯩꯔꯒ, ꯃꯥ ꯕꯖꯥꯔ ꯆꯠꯂꯨꯏꯌꯦꯅ꯫ ꯑꯗꯒꯤ ꯑꯃꯨꯛ ꯑꯩ ꯅꯨꯄꯤꯅ ꯄꯨꯡ ꯀꯌꯥꯗ ꯆꯠꯇꯣꯏꯅꯣ? ꯄꯨꯡ 9:30, 10 ꯁ꯭ꯋꯥꯏꯗ ꯆꯠꯀꯗ꯭ꯔꯥ ꯈꯪꯗꯦꯅꯦ꯫ ꯁꯁꯤ, ꯅꯪ ꯄꯨꯡ ꯀꯌꯥ ꯋꯥꯏ ꯆꯠꯇꯣꯏꯅꯣ? 10 ꯈꯔ ꯍꯦꯜꯂꯞꯇ? ꯍꯥ? ꯄꯨꯡꯗꯤ 9ꯗꯤ ꯇꯥꯁꯤꯜꯂꯛꯇꯣꯔꯦꯀꯣ꯫ ꯑꯗꯨꯗꯤ ꯆꯥꯛꯁꯤ ꯈꯔ ꯆꯥꯈꯤꯗꯣꯏꯔꯥ? ꯆꯥꯈꯤꯅꯤꯌꯦ? ꯃꯥꯅ ꯃꯣꯏ ꯑꯣꯐꯤꯁꯇ ꯆꯥꯛ ꯂꯩꯕ, ꯃꯣꯏ ꯐꯪꯁꯟ ꯃꯆꯥ ꯑꯃ ꯂꯩꯕꯅꯤ ꯃꯣꯏ ꯑꯣꯐꯤꯁꯀꯤ, ꯑꯗꯨꯒꯤꯅꯤ ꯍꯥꯏꯔꯤꯁꯦ꯫ ꯗꯦ, ꯎꯗꯤꯗꯤ꯫ ꯑꯗꯨ ꯑꯣꯏꯇꯥꯔꯗꯤ ꯉꯁꯤ ꯀꯥꯞꯄꯒꯨꯝꯁꯦ ꯍꯥꯏꯕꯅꯦꯕ ꯅꯠꯇ꯭ꯔꯥ? ꯑꯣ, ꯀꯣꯟꯅ ꯇꯞꯅ ꯀꯥꯞꯄꯁꯦꯕ ꯅꯠꯇ꯭ꯔꯥ? ꯑꯩꯈꯣꯏꯗꯤ ꯑꯩꯈꯣꯏ ꯃꯤꯒ ꯄ꯭ꯔꯤꯀꯣꯁꯅꯔꯤ ꯗꯣꯁ ꯀꯥꯞꯄꯗꯤ ꯌꯥꯔꯕ? ꯕꯨꯁꯇꯔ ꯗꯣꯁꯇꯣ? ꯑꯩꯒꯤꯁꯨ ꯃꯦꯁꯦꯖ ꯂꯥꯛꯑꯝꯃꯦ꯫ ꯑꯣ꯫ ꯑꯩꯗꯤ ꯌꯥꯔꯕꯅꯦ꯫ ꯀꯥꯞꯄꯒꯤꯗꯤ ꯀꯩꯅꯣꯗ ꯑꯣꯏꯅ ꯀꯥꯞꯄꯅ ꯐꯕꯅꯤꯗ, ꯔꯤꯝꯁꯀꯤ ꯑꯩꯅ ꯀꯥꯞꯄ ꯖꯒꯥꯗꯣ꯫ ꯀꯩꯅꯣꯗꯨꯔꯣ? ꯑꯣ꯫ ꯃꯅꯤꯡꯗ ꯃꯣꯏꯒꯤ ꯇꯣꯉꯥꯟꯅ ꯀꯩꯅꯣꯝꯃ ꯂꯩꯌꯦꯕ, ꯑꯩꯈꯣꯏꯒꯤ ꯍꯥꯏꯗꯤ ꯀꯣꯚꯤꯗ ꯚꯦꯛꯁꯤꯟ ꯀꯥꯞꯐꯝ ꯕꯤꯜꯗꯤꯡ ꯌꯥꯝ ꯅꯥꯟꯅ ꯁꯥꯔꯒ꯫ RD ꯋꯤꯡꯂꯣ? ꯅꯠꯇꯦ꯫ RD wing ꯅꯠꯇꯦ꯫ RDꯗꯤ ꯁꯣꯝꯗ ꯃꯅꯤꯡꯗ, ꯃꯅꯤꯡꯗ, ꯀꯦꯝꯄꯁꯀꯤ ꯃꯅꯤꯡꯗ꯫ ꯑꯩꯈꯣꯏ ꯌꯨꯝꯁꯤ ꯁꯨꯝ ꯆꯪꯁꯤꯜꯂꯒ꯫ ꯑꯣ, ꯑꯣ, ꯑꯣ꯫ ꯈꯪꯉꯕ? ꯃꯣꯏꯗꯧꯅ ꯍꯥꯏꯗꯣꯏꯔ ꯁꯨꯝ ꯆꯪꯈꯤ ꯆꯪꯈꯤ꯫ ꯑꯗꯨꯗ ꯂꯩꯌꯦꯕ ꯑꯃ꯫ ꯑꯗꯨꯅ ꯑꯗꯨꯗꯤ ꯅꯣꯡꯃ ꯀꯩꯅꯣ ꯇꯧꯔꯒ ꯇꯞꯅ ꯀꯥꯞꯄꯁꯤ꯫ ꯂꯥꯛꯑꯣ꯫ ꯗꯦ, ꯑꯉꯥꯡꯗꯣ ꯈꯥꯎ ꯇꯧꯔꯒ ꯄꯨꯊꯣꯛꯄꯤꯔꯣ꯫ ꯑꯩ ꯊꯥꯗꯕꯤꯔꯝꯃꯒꯦ ꯁ꯭ꯀꯨꯜꯗ꯫ ꯑꯩ ꯁ꯭ꯀꯨꯜꯗ ꯊꯥꯗꯕꯤꯔꯝꯃꯒꯦ ꯍꯥꯏꯌꯦ꯫ ꯂꯥꯛꯑꯣꯃꯦ꯫ ꯁ꯭ꯀꯨꯜ ꯆꯠꯁꯤ ꯁꯨꯡꯌꯥ ꯌꯥꯔꯣꯏꯕꯀꯣ꯫ ꯃꯥꯅ ꯇꯧꯗꯣꯏꯁꯦ ꯅꯨꯡꯗꯥꯡ ꯌꯧꯔꯛꯑꯕ ꯀꯣ, ꯈꯥꯎ ꯄꯣꯔ ꯊꯣꯛꯂꯛꯑꯅꯤ꯫ ꯁ꯭ꯀꯨꯜ ꯆꯠꯄ ꯁꯥꯔꯛꯑꯅꯤ꯫ ꯆꯥꯛ ꯆꯥꯕꯒꯤ ꯇꯥꯏꯃꯤꯡ ꯌꯧꯔꯕ ꯅꯨꯡꯗꯥꯡꯒꯤ꯫ ꯂꯥꯛꯑꯣ, ꯃꯥꯆꯧ ꯊꯤꯟ ꯆꯠꯇꯣꯏꯅꯦ, ꯕꯥꯆꯧ꯫ ꯁꯁꯤ ꯄꯨꯔꯣ ꯑꯉꯥꯡꯗꯣ ꯄꯝꯃꯒ꯫ ꯃꯥꯆꯧ ꯊꯤꯟꯕ ꯆꯠꯇꯣꯏꯅꯦ ꯑꯣꯐꯤꯁꯇ꯫ ꯂꯥꯛꯑꯣ ꯅꯪ꯫ ꯂꯥꯎ, ꯆꯠꯂꯁꯤ꯫ ꯅꯪ ꯃꯥꯛꯁ ꯌꯥꯎꯔꯦꯀꯣ? ꯂꯥꯎꯃꯤ, ꯅꯪ ꯈꯥꯎ ꯄꯨꯔꯛꯑꯣꯃꯦ꯫ ꯍꯥꯎ, ꯃꯆꯨꯗꯤ ꯂꯥꯛꯈꯤꯗꯨꯅꯦ꯫ ꯂꯥꯎ, ꯁꯦ꯫ ꯃꯣꯏꯒꯤ ꯂꯩꯔꯛ ꯇꯥꯅ ꯊꯧꯖꯤꯜꯂꯨꯈꯤꯁꯦ ꯍꯥꯏꯔꯕ, ꯀꯃꯥꯏꯅ ꯇꯧꯁꯦ ꯍꯥꯏꯅꯣ? ꯍꯟꯗꯛ MPSCꯒꯤ, ꯍꯥꯏꯗꯤ 2016ꯒꯤ ꯀꯛꯊꯠꯈ꯭ꯔꯒ ꯍꯧꯖꯤꯛ ꯃꯦꯟꯁ ꯑꯦꯛꯖꯥꯝ ꯇꯧꯔꯛꯇꯣꯔꯦꯅ꯫ ꯑꯩ ꯅꯨꯄꯤꯕꯨꯗꯤ, ꯃꯥꯕꯨꯗꯤ ꯊꯥꯔꯣꯏꯕꯀꯣ, ꯂꯥꯏꯔꯤꯛ ꯄꯥꯕꯁꯨ ꯉꯝꯗ꯭ꯔꯕꯅꯤꯅ꯫ ꯑꯗꯨ ꯃꯥꯒ ꯂꯨꯅ ꯇꯤꯟꯅ ꯃꯃꯥꯟꯅꯕꯤ ꯑꯃꯗꯤ ꯊꯥꯒꯗꯕ꯫ ꯑꯗꯨꯗ ꯃꯥꯒꯤ ꯍꯥꯟꯅ ꯄꯥꯈꯤꯕ, ꯍꯥꯏꯗꯤ ꯂꯥꯏꯔꯤꯛ ꯅꯨꯡ ꯁ꯭ꯇꯗꯤ ꯃꯦꯇꯔꯤꯌꯦꯜꯗꯣ ꯈꯔ ꯄꯤꯔꯝꯒꯦ ꯇꯧꯕꯅꯤꯗ꯫ ꯃꯣꯏꯒꯤ ꯆꯪꯐꯝꯗꯣ ꯑꯩꯗꯤ ꯍꯦꯛꯇ ꯒ꯭ꯌꯥꯟ ꯉꯥꯎꯏꯀꯣ꯫ ꯁ꯭ꯀꯨꯜ ꯂꯩꯗꯨꯗꯤ, ꯁ꯭ꯀꯨꯜ ꯑꯃ꯫ ꯁꯤꯁꯤꯔꯣ? ꯅꯠꯇꯦ꯫ ꯁꯤ ꯃꯥꯜꯂꯦ, ꯃꯃꯥꯡ ꯃꯊꯛ꯫ ꯃꯥꯅꯤ, ꯃꯥꯅꯤ꯫ ꯑꯣ, ꯍꯜꯂꯦ, ꯍꯜꯂꯦ꯫ ꯁꯋꯥꯗꯦꯍꯦ꯫ ꯑꯅꯤꯃꯨꯛ ꯍꯜꯂꯛꯇꯥꯔꯦ꯫ ꯃꯌꯥꯝ ꯄꯥꯎꯕ ꯌꯥꯗꯦ꯫ ꯃꯥꯅꯦ, ꯃꯥꯅꯦ, ꯁꯤꯁꯤꯅꯦ꯫ ꯗꯤꯒꯤꯗ ꯌꯥꯎꯕꯗꯨ ꯌꯥꯎꯔꯤꯕ? ꯑꯩꯗꯤ ꯈꯪꯗꯦꯀꯣ꯫ ꯗꯤꯒꯤꯗ ꯑꯩꯅ ꯅꯍꯥꯟ ꯍꯥꯞꯄꯣꯏ ꯊꯝꯕꯅꯦ꯫ ꯅꯦ꯫ ꯁꯦ, ꯅꯪ ꯂꯧꯊꯔꯣ ꯗꯤꯒꯤꯗꯒꯤ, ꯇꯥꯕ꯭ꯔꯥ? ꯑꯩ ꯗꯤꯒꯤ ꯍꯥꯡꯗꯣꯛꯀꯦ, ꯑꯗꯨꯒ ꯗꯤꯒꯤꯗ ꯊꯤꯡꯖꯤꯜꯂꯝꯃꯣ, ꯇꯥꯕ꯭ꯔꯥ? ꯃꯃꯥꯏ ꯂꯩꯊꯣꯔꯛꯀꯦ ꯑꯗꯨꯒ꯫ ꯄꯤꯔꯝꯃꯦ꯫ ꯑꯇꯩꯁꯨ ꯐꯅꯌꯥꯝꯗꯤ ꯂꯩꯔꯤꯕꯅꯤꯗ꯫ ꯃꯉꯣꯟꯗꯕꯨꯗꯤ ꯂꯣꯏꯅꯃꯛ ꯂꯩꯔꯝꯒꯅꯤꯗ ꯑꯇꯩꯗꯤ꯫ ꯑꯁ, ꯁꯤꯗ ꯈꯥꯝꯖꯤꯜꯂꯝꯃ ꯆꯠꯈ꯭ꯔꯦꯅꯦ꯫ ꯃꯩꯁꯤꯅ ꯂꯥꯛꯈ꯭ꯔꯦꯕ꯫ ꯌꯥꯅꯤ꯫ ꯑꯗꯨꯅꯤ ꯏꯆꯥꯅꯨꯄꯥꯒꯤꯔꯥ? ꯍꯣꯏ꯫ ꯀꯣꯟ ꯐꯦꯡꯕ ꯂꯩꯌꯦꯗ, ꯅꯠꯇꯦ, ꯏꯔꯣꯝꯕ ꯂꯩꯌꯦꯗ, ꯏꯕꯦꯝ꯫ ꯈꯔ ꯍꯥꯞꯄꯤꯔꯣ ꯏꯔꯣꯝꯕꯁꯦ꯫ ꯑꯗꯨꯝ ꯀꯣꯠꯊꯔꯒꯦꯀꯣ꯫ ꯃꯔꯨꯗꯤ ꯌꯥꯎꯗ꯭ꯔꯦ꯫ ꯌꯥꯔꯦ꯫ ꯑꯁꯤꯗ ꯇꯣꯉꯥꯟꯅ ꯂꯧꯒꯦ꯫ ꯌꯥꯔꯦ, ꯌꯥꯔꯦ, ꯑꯩ ꯑꯗꯨꯅ ꯆꯥꯛ ꯆꯥꯊꯣꯛꯑꯒꯦ꯫ ꯃꯩꯁꯨ ꯂꯥꯛꯑꯝꯗ꯭ꯔꯤ꯫ ꯌꯦꯔꯨꯝ ꯑꯃ ꯊꯣꯡꯉꯦ, ꯌꯦꯔꯨꯝ ꯑꯃ ꯉꯧꯔꯦ, ꯏꯔꯣꯝꯕꯒ꯫ ꯆꯥꯛ ꯑꯝꯇ ꯆꯥꯈꯤꯒꯦ꯫ ꯏꯆꯥꯅꯨꯄꯥ ꯁ꯭ꯀꯨꯜꯗꯒꯤ ꯍꯜꯂꯛꯑꯦ, ꯂꯧꯕꯤꯔꯨꯔꯦ꯫ ꯃꯩꯁꯨ ꯉꯁꯥꯏ ꯃꯥ ꯂꯧ ꯆꯠꯂꯝꯗꯥꯏꯗ ꯃꯩ ꯂꯥꯛꯑꯦꯕꯀꯣ, ꯄꯨꯡ 1 ꯇꯥꯔꯝꯗꯥꯏ ꯁ꯭ꯋꯥꯏꯁꯤꯗ꯫ ꯑꯗꯣ ꯃꯩ ꯂꯥꯛꯄꯁꯤꯁꯨ ꯌꯥꯝꯅ ꯐꯔꯦ ꯑꯗꯨꯅꯤ꯫ ꯍꯥꯏꯗꯤ ꯐꯣꯟꯗꯒꯤ ꯀꯩꯀꯥꯗꯒꯤ ꯄꯋꯥꯔ ꯕꯦꯡꯛꯇꯒꯤ ꯃꯩ ꯑꯃꯠꯇ ꯌꯥꯎꯗ꯭ꯔꯕꯅꯦꯕ꯫ ꯄꯋꯥꯔ ꯕꯦꯡꯛ ꯊꯣꯛꯄ ꯍꯣꯏ, ꯑꯗꯩ ꯃꯌꯥꯝ ꯂꯣꯏꯅꯃꯛ ꯆꯥꯔꯖ ꯇꯧꯅꯕ ꯀꯥꯟꯗ꯫ ꯑꯗꯨꯗꯤ ꯍꯣꯔꯦꯟꯗꯤ ꯇꯨꯏꯁꯟ ꯆꯠꯂꯔꯣꯏꯗꯕꯅꯤꯅ ꯂꯥꯏꯔꯤꯛ ꯄꯥꯔꯁꯤꯅꯦ꯫ ꯈꯔ ꯉꯟꯅ ꯄꯥꯔꯁꯤ꯫ ꯄꯨꯡ 3 ꯑꯗꯨꯋꯥꯏꯗ꯫ ꯕꯕꯥ, ꯌꯥꯏ, ꯕꯕꯥꯗꯤ ꯍꯣꯔꯦꯟ ꯉꯥꯏꯍꯥꯛ ꯕꯦꯗꯃꯤꯟꯇꯟ ꯁꯥꯟꯅꯕ ꯆꯠꯂꯨꯕ ꯌꯥꯏ꯫ 4 ꯑꯗꯨꯋꯥꯏꯗꯒꯤ꯫ ꯌꯥꯏꯌꯦ, ꯌꯥꯏꯌꯦ, ꯄꯨꯡ 4ꯗꯗꯤ ꯄꯥꯔꯦꯗꯅ꯫ ꯀꯣ? ꯆꯠꯁꯜꯂꯣ꯫ ꯃꯥꯔꯣ? ꯆꯠꯂꯦ꯫ ꯍꯥꯏꯗꯤ ꯆꯥꯛ ꯍꯥꯏꯁꯦ ꯉꯁꯥꯏꯒꯤ, ꯉꯁꯤꯗꯤ ꯀꯩꯅꯣ ꯆꯥꯔ ꯆꯠꯂꯦ꯫ ꯆꯥꯛ ꯅꯠꯇ꯭ꯔꯥ? ꯍꯥꯏꯗꯤ ꯌꯤꯄꯤ, ꯃꯤꯃꯤꯒ ꯆꯥꯛꯀ ꯉꯧꯔ ꯄꯨꯏꯌꯦꯕ ꯇꯤꯐꯤꯟꯗ꯫ ꯆꯥꯛ ꯄꯨꯏꯌꯦꯕ ꯇꯤꯐꯤꯟꯗ꯫ ꯑꯗꯨ ꯆꯥꯔ ꯆꯠꯂꯦ꯫ ꯂꯣꯏꯅꯃꯛ ꯆꯥꯔꯕꯣ, ꯏꯕꯨꯡꯉꯣ? ꯍꯥ? ꯑꯩꯅ ꯊꯛꯄꯗ ꯂꯣꯏꯗꯣꯔꯦ꯫ ꯀ꯭ꯋꯥꯀꯩꯊꯦꯜꯗ ꯂꯥꯛꯑꯦ꯫ ꯍꯥꯏ, ꯍꯨꯏꯁꯦ ꯍꯩꯅꯈꯤꯗ꯭ꯔꯦ꯫ ꯃꯥꯅꯦ, ꯍꯨꯏꯁꯦ ꯍꯩꯅꯈꯤꯗ꯭ꯔꯦ꯫ ꯈꯔ ꯍꯩꯅꯕ ꯑꯣꯏꯗꯤ ꯐꯩ ꯑꯩꯅ꯫ ꯑꯗꯣ ꯈ꯭ꯋꯥꯏ ꯍꯩꯅꯗꯕ ꯃꯤꯅ ꯑꯗꯨꯝ ꯆꯪꯗꯣꯏꯕ꯫ ꯆꯠꯂꯣꯃꯦ꯫ ꯀꯩꯀꯩ ꯆꯥꯅꯕ ꯄꯨꯊꯣꯔꯛꯑꯣꯗꯅ, ꯀꯨꯏꯔꯦ ꯂꯥꯛꯇꯕ ꯑꯩ꯫ ꯍꯌꯦꯡ ꯊꯦꯡꯅ ꯄꯤꯖꯔꯒꯦ꯫ ꯉꯁꯤꯗꯤ ꯑꯝꯇ ꯂꯩꯇꯦ꯫ ꯍꯌꯦꯡ, ꯍꯌꯦꯡ꯫ ꯍꯩ ꯃꯍꯤꯗꯤ ꯍꯦꯟꯅ ꯂꯩꯇꯦ ꯉꯁꯤꯗꯤ꯫ ꯌꯥꯏꯌꯦ, ꯍꯩ ꯃꯍꯤ ꯊꯛꯑꯁꯨ ꯌꯥꯏ, ꯀꯩꯅꯣꯗꯤ꯫ ꯀꯩ ꯏꯟꯖꯥꯡꯅꯣ ꯆꯥꯗꯣꯏꯁꯦ ꯍꯌꯦꯡ? ꯆꯤꯀꯦꯟꯗ ꯀꯩꯅꯣ꯫ ꯍꯥ? ꯌꯦꯟꯂ ꯀꯩꯅꯣ ꯆꯥꯔꯒꯦ꯫ ꯍꯣꯏ, ꯌꯥꯏ꯫ ꯍꯌꯦꯡ ꯕꯔꯊꯗꯦ ꯂꯩꯕꯀꯣ, ꯇꯦꯔꯤꯛꯀꯤ꯫ ꯑꯗꯨꯗ ꯑꯩ ꯅꯨꯄꯤꯅꯦ, ꯑꯗꯒꯤ ꯏꯕꯦꯆꯥꯅꯦ, ꯃꯣꯏꯕꯨꯗꯤ ꯍꯌꯦꯡ ꯄꯣꯠ ꯇꯝꯕ ꯆꯠꯀꯗꯕꯅꯦꯕꯀꯣ ꯁꯤꯗ꯫ ꯑꯗꯣ ꯉꯟꯅ ꯄꯨꯡ 1 ꯁ꯭ꯋꯥꯏꯗ ꯃꯣꯏꯁꯦ ꯊꯥꯗꯕꯤꯔꯝꯃꯅꯤ꯫ ꯑꯗꯨꯒ ꯅꯨꯡꯗꯥꯡꯅ ꯆꯥꯛ ꯂꯩꯕꯀꯣ ꯁꯤꯗ, ꯆꯥꯛ ꯆꯥꯒꯗꯕ, ꯗꯦꯔꯤꯛꯀꯤ ꯕꯔꯊꯗꯦ ꯂꯩꯕ꯫ ꯏꯆꯥꯅꯨꯄꯥ ꯁ꯭ꯀꯨꯜ ꯍꯜꯂꯛꯑꯒ꯫ ꯅꯠꯇꯦ, ꯂꯥꯛꯑꯣ, ꯑꯗꯨꯃꯥꯏꯅ ꯆꯠꯂꯣ ꯅꯪꯗꯤ꯫ ꯀꯩꯅꯣ ꯂꯥꯛꯑꯣ, ꯑꯗꯨꯃꯥꯏꯅ ꯆꯠꯂꯣ? ꯅꯣꯏꯗꯤꯅꯦ, ꯏꯆꯥꯅꯨꯄꯥ ꯁ꯭ꯀꯨꯜ ꯍꯜꯂꯒ ꯆꯠꯂꯣꯕ, ꯑꯩ ꯊꯥꯗꯕꯤꯔꯒꯦꯕ꯫ ꯑꯗꯨꯒ ꯏꯆꯥꯅꯨꯄꯥꯗꯤ ꯃꯥ ꯍꯌꯦꯡ ꯑꯗꯨꯗ ꯌꯥꯎꯔꯛꯀꯗ꯭ꯔꯥ, ꯌꯥꯎꯔꯣꯏꯗ꯭ꯔꯥ ꯈꯪꯗꯦ꯫ ꯊꯥꯗꯦ꯫ ꯗꯦꯠ 2ꯗꯒꯤ ꯄꯩꯈꯥꯅꯤ꯫ ꯗꯦꯠ 2ꯗꯒꯤ ꯄꯩꯈꯥꯅꯤꯅꯀꯣ, ꯂꯥꯏꯔꯤꯛ ꯄꯥꯁꯦꯒꯗꯤ ꯍꯥꯏꯅꯕꯅꯦꯕ ꯑꯩꯒ꯫ ꯂꯥꯛꯑꯣ, ꯆꯠꯂꯁꯦ꯫ ꯄꯥꯍꯜꯂꯣ, ꯄꯥꯍꯜꯂꯣ ꯉꯥ꯫ ꯄꯥꯍꯜꯂꯣ, ꯑꯗꯨꯝ ꯅꯪꯒ ꯂꯥꯛꯃꯤꯟꯅꯁꯨ ꯌꯥꯏ ꯀꯩꯅꯣ꯫ ꯃꯥꯅꯦ, ꯑꯩꯒ ꯈꯔ ꯉꯜꯂꯞ ꯂꯥꯛꯑꯁꯨ ꯌꯥꯏꯗꯅ, ꯇꯨꯏꯁꯟ ꯆꯠꯇ꯭ꯔꯒꯁꯨ ꯑꯩꯒ ꯄꯥꯊꯣꯛꯑꯒ꯫ ꯑꯗꯨꯒꯤꯅꯤ꯫ ꯆꯠꯂꯒꯦ, ꯍꯌꯦꯡ ꯊꯦꯡꯅꯔꯁꯤ꯫ ꯌꯥꯔꯕꯣ? ꯃꯈꯥ ꯑꯃꯨꯛ ꯄꯥꯊꯔꯁꯤꯔꯥ? ꯍꯧꯖꯤꯛ ꯄꯨꯡ 6 ꯇꯥꯁꯜꯂꯛꯑꯦ꯫ ꯉꯁꯥꯏ ꯍꯜꯂꯛꯄꯗꯒꯤ ꯏꯆꯥꯅꯨꯄꯥ ꯑꯩꯒ ꯍꯤꯟꯗꯤ ꯄꯥꯃꯤꯟꯅꯔꯝꯃꯤꯅꯦꯕꯀꯣ, ꯄꯨꯡ 4:30, 2:45 ꯁ꯭ꯋꯥꯏꯗꯒꯤ꯫ ꯑꯗꯣ ꯉꯥꯛꯇꯪ ꯑꯆꯥꯄꯣꯠ ꯆꯥꯁꯤꯅ ꯕ꯭ꯔꯦꯛ ꯂꯧꯔꯝꯕꯅꯤꯗ꯫ 6 ꯇꯥꯁꯜꯂꯛꯑꯦ꯫ ꯑꯗꯨꯅ ꯉꯥꯏꯍꯥꯛ ꯄꯥꯃꯤꯟꯅꯔꯅꯤ꯫ ꯑꯗꯨꯒ ꯑꯩꯅ ꯑꯃꯨꯛ 6:30ꯗ ꯑꯃꯨꯛ ꯉꯥꯛꯇꯪ ꯕꯦꯗꯃꯤꯟꯇꯟ ꯑꯃꯨꯛ ꯁꯥꯟꯅꯔꯨꯒꯗꯕꯀꯣ꯫ ꯁꯥꯟꯅꯕ ꯆꯠꯂꯨꯈꯤꯒꯦꯕ꯫ ꯄꯥꯊꯣꯛꯑꯁꯤ ꯑꯗꯨꯗꯤ ꯃꯈꯥ ꯀꯟꯇꯤꯅ꯭ꯌꯨ ꯇꯧꯔꯁꯤ꯫ ꯌꯥꯔꯦꯅ? ꯀꯔꯤꯕ? ꯃꯃꯤꯡ ꯅꯠꯇꯕ ꯑꯃꯗꯣ ꯀꯩ ꯍꯥꯏ ꯈꯪꯅꯩ ꯍꯥꯏꯕꯅꯣ? ꯃꯆꯧꯕꯤꯒꯤ ꯃꯃꯤꯡ ꯃꯥꯅ ꯊꯣꯜꯂꯤꯔꯥ? ꯍꯣꯏ꯫ ꯀꯩ ꯍꯥꯏꯅ ꯊꯣꯜꯂꯤꯅꯣ ꯅꯪ ꯃꯆꯧꯕꯤ ꯃꯃꯤꯡꯁꯦ? ꯌꯥꯡꯒꯪꯕꯤ ꯍꯥꯏꯕꯗꯣ꯫ ꯌꯥꯡꯒꯪꯕꯤ? ꯅꯪꯅ ꯊꯣꯜꯂꯤꯕ ꯃꯆꯧꯕꯤꯁꯦ? ꯕꯥꯆꯧꯒꯤꯅ ꯀꯩꯅꯦꯕ? ꯂꯛꯁꯃꯟ ꯅꯠꯇꯕꯗꯣ꯫ ꯀꯥꯎꯊꯣꯛꯈ꯭ꯔꯕꯣ? ꯑꯁ, ꯇꯜꯂꯤꯗ꯫ ꯇꯥꯃꯣꯒꯤꯅ ꯀꯩ? ꯁꯧꯔꯥꯕ꯫ ꯕꯥꯆꯧ ꯁꯧꯔꯥꯕ꯫ ꯕꯥꯆꯧꯁꯦ ꯁꯧꯔꯥꯕ ꯊꯣꯜꯂꯤꯕ? ꯅꯪꯅ? ꯐꯖꯩ, ꯍꯥꯏꯗꯤ꯫ ꯇꯥꯃꯣꯒꯤꯗꯤ ꯀꯩꯑꯕ? ꯀꯣꯛꯆꯥꯎꯕ꯫ ꯅꯣꯏ ꯕꯕꯥꯒꯤꯗꯤ? ꯅꯣꯏ ꯕꯕꯥꯒꯤꯗꯤ? ꯍꯥ? ꯑꯅꯣꯏꯕ, ꯑꯅꯣꯏꯕ꯫ ꯑꯅꯣꯏꯕ꯫ ꯆꯨꯝꯃꯤꯅꯦꯍꯦ꯫ ꯕꯣꯕꯣꯛꯀꯤꯗꯤ? ꯕꯣꯕꯣꯛꯇꯤ ꯀꯩ ꯍꯥꯏꯅ ꯊꯣꯟꯗꯣꯏꯕ, ꯕꯣꯕꯣꯛꯇꯤ? ꯍꯥ? ꯐꯖꯅ ꯍꯥꯏꯌꯣ꯫ ꯕꯣꯕꯣꯛꯀꯤ ꯀꯩ ꯃꯤꯡ ꯀꯧꯋꯦ? ꯅꯤꯡꯁꯤꯡꯉꯨ ꯐꯖꯅ, ꯅꯪ ꯈꯪꯉꯤꯗꯨꯗꯤ꯫ ꯍꯥꯏꯔꯛꯑꯣ꯫ ꯅꯣꯏ ꯕꯕꯥꯒꯤꯗꯣ ꯌꯥꯝ ꯐꯖꯩꯅꯦ, ꯑꯝꯇ ꯍꯥꯏꯔꯨ ꯂꯥꯛꯑꯣꯅꯦ ꯕꯕꯥꯒꯤꯗꯣ꯫ ꯍꯥ? ꯑꯅꯣꯏꯕ, ꯆꯨꯝꯃꯤ꯫ ꯕꯣꯕꯣꯛꯀꯤꯗꯤ ꯀꯩꯕ? ꯕꯣꯕꯣꯛꯀꯤ ꯈꯪꯉꯤꯗꯨꯗꯤ ꯍꯥꯏꯔꯣ꯫ ꯑꯁ, ꯈꯪꯉꯤꯗꯨꯗꯤ ꯅꯆꯤꯟ ꯊꯤꯅꯨ꯫ ꯔꯥꯁꯃꯅꯤ ꯅꯠꯇꯕ꯫ ꯔꯥꯁꯃꯅꯤ ꯅꯠꯇꯕ꯫ ꯅꯪꯅ ꯊꯣꯟꯕꯗꯣ ꯑꯩꯈꯣꯏꯅꯤꯅ ꯃꯃꯥ ꯄꯄꯥ ꯇꯧꯕꯗ ꯊꯣꯟꯕꯗꯣ ꯀꯩ ꯀꯧꯋꯦꯕ? ꯅꯪꯒꯤꯗꯤ ꯕꯣꯕꯣꯛꯅ ꯊꯣꯟꯕꯗꯣ ꯀꯩꯕ? ꯑꯗꯥꯏꯗ꯫ ꯁꯝꯀꯣꯏꯕꯤ꯫ ꯄꯨꯄꯨꯗꯤ, ꯄꯨꯄꯨꯗꯤ꯫ ꯕꯣꯕꯣꯛꯁꯦ ꯇ꯭ꯔꯨꯈꯣꯏꯕꯤ ꯀꯧꯕꯣꯔꯦ? ꯕꯣꯕꯣꯛꯇ ꯄꯤꯌꯣ, ꯕꯣꯕꯣꯛꯇ ꯄꯤꯌꯣ꯫ ꯄꯨꯄꯨꯗꯤ ꯍꯥꯏꯌꯣ꯫ ꯄꯨꯄꯨꯒꯤꯗꯤ ꯀꯩ ꯀꯧꯋꯦ? ꯄꯨꯄꯨꯗꯤ ꯀꯩ ꯀꯧꯕ? ꯍꯥ? ꯀꯣꯛꯇꯥꯡꯕ꯫ ꯐꯖꯩ꯫ ꯅꯣꯏ ꯃꯃꯥꯒꯤꯗꯤ? ꯅꯣꯏ ꯃꯃꯥꯒꯤꯗꯤ? ꯀꯩ ꯍꯥꯏꯕ? ꯀꯩ ꯍꯥꯏꯅꯣ? ꯊꯨꯟꯖꯥꯎꯕ ꯍꯥꯏꯔꯣ? ꯌꯥꯝ ꯍꯩ, ꯍꯥꯏ ꯐꯥꯏꯚ꯫ ꯑꯩꯈꯣꯏ ꯊꯣꯏꯕꯤꯅ ꯑꯩꯈꯣꯏ ꯃꯌꯥꯝꯒꯤ ꯃꯃꯤꯡ ꯂꯣꯏ ꯊꯣꯜ ꯂꯩꯔꯝꯃꯦꯅꯦꯍꯦ꯫ ꯕꯥꯆꯧꯒꯤꯗꯣ ꯀꯩ ꯍꯥꯏꯔꯣ? ꯕꯥꯆꯧꯒꯤꯗꯣ ꯀꯔꯤꯕ? ꯁꯧꯔꯥꯕ꯫ ꯏꯁ, ꯇꯜꯂꯤꯌꯦ꯫ ꯇꯜꯂꯤ ꯌꯥꯝ, ꯌꯥꯝ ꯆꯥꯟꯅꯅ꯫ ꯅꯣꯏ ꯕꯕꯥꯒꯤꯗꯨꯅ ꯍꯦꯟꯅ ꯐꯖꯩ, ꯑꯝꯇ ꯍꯥꯏꯔꯣ꯫ ꯑꯅꯣꯏꯕ꯫ ꯑꯅꯣꯏꯕ꯫ ꯕꯣꯕꯣꯛꯀꯤꯗꯨꯗꯤ? ꯅꯦꯇꯣꯟꯒꯤꯗꯤ ꯀꯔꯤ? ꯁꯝꯈꯣꯏꯕꯤ꯫ ꯁꯝꯈꯣꯏꯕꯤ꯫ ꯅꯦꯇꯣꯟꯗꯤ? ꯅꯦꯇꯣꯟꯒꯤꯗꯤ? ꯃꯥꯆꯧꯕꯤꯗꯣ ꯀꯩꯕ? ꯃꯥꯆꯧꯕꯤꯒꯤꯗꯣ? ꯈꯪꯗꯦ꯫ ꯃꯥꯆꯧꯕꯤ ꯍꯥꯏꯕ, ꯃꯥꯆꯧꯕꯤꯗꯣ? ꯕꯦꯇꯤꯃꯥ꯫ ꯍꯥ? ꯀꯩ ꯍꯥꯏꯅꯣ? ꯕꯥꯆꯧꯒꯤ ꯃꯃꯤꯡ ꯅꯠꯇꯦꯗ꯫ ꯕꯥꯆꯧꯒꯤ ꯃꯤꯡꯗꯤ, ꯃꯥꯆꯧꯕꯤꯒꯤ ꯅꯪ ꯊꯣꯟꯕꯗꯣ? ꯃꯥꯆꯧꯕꯤꯗ ꯅꯪꯅ ꯃꯃꯤꯡ ꯊꯣꯟꯕꯗꯣ ꯀꯩ ꯍꯥꯏꯅꯣꯕ? ꯈꯪꯗꯦ꯫ ꯍꯥꯏꯌꯨ꯫ ꯑꯩ ꯍꯥꯏꯔꯒꯦ꯫ ꯀꯥꯎꯊꯣꯛꯈ꯭ꯔꯦꯗ ꯃꯥ꯫ ꯀꯥꯎꯊꯣꯛꯈ꯭ꯔꯦ, ꯀꯥꯎꯊꯣꯛꯈ꯭ꯔꯦ꯫ ꯐꯕ꯫ ꯍꯥ? ꯌꯥꯝ, ꯍꯥ? ꯌꯥꯝ꯫ ꯌꯥꯡꯉꯟꯕꯤ ꯍꯥꯏꯗꯤ ꯅꯪꯕꯣ? ꯌꯥꯡꯉꯟꯕꯤ꯫ ꯆꯨꯝꯕ꯭ꯔꯣ, ꯃꯥ? ꯅꯪꯒꯤꯗꯤ, ꯃꯥꯒꯤꯗꯤ ꯃꯌꯥꯝ ꯊꯣꯟꯖꯜꯂꯁꯤ, ꯃꯥꯒꯤꯗꯤ꯫ ꯁ꯭ꯀꯨꯜ ꯆꯠꯇꯕꯤ꯫ ꯀꯣ? ꯅꯨꯡꯗꯥꯡꯗ ꯁ꯭ꯀꯨꯜ ꯀꯥꯕꯤ꯫ ꯃꯥꯒꯤꯗꯤ ꯈꯪꯕ꯭ꯔꯥ? ꯏꯃꯨꯡꯗ ꯁ꯭ꯀꯨꯜ ꯀꯥꯕꯤ꯫ ꯏꯃꯨꯡꯗ ꯁ꯭ꯀꯨꯜ ꯀꯥꯕꯤ꯫ 7:30 ꯇꯥꯔꯒ ꯕꯦꯒ ꯄꯨꯔꯒ ꯂꯥꯛꯄꯤ꯫ ꯈꯪꯉꯕ? ꯅꯣꯏ ꯌꯦꯡꯉꯨ꯫ 7:30 ꯇꯥꯔꯒ ꯕꯦꯒ ꯄꯨꯔ ꯂꯥꯛꯄꯤ꯫ ꯆꯠꯈꯤꯁꯦ ꯏꯕꯨꯡꯉꯣ, ꯄꯥꯊꯣꯛꯑꯁꯤ꯫ ꯑꯗꯨꯅ ꯆꯥꯛ ꯆꯥꯊꯣꯛꯑꯒꯦ꯫ ꯄꯨꯡ 8 ꯇꯥꯈ꯭ꯔꯦꯕꯀꯣ꯫ ꯉꯁꯤꯗꯤ ꯈꯔ ꯊꯦꯡꯈ꯭ꯔꯦ ꯁꯥꯟꯅꯕ ꯍꯜꯂꯛꯄ꯫ ꯑꯩꯈꯣꯏ ꯁꯤ ꯂꯩꯀꯥꯏꯗ ꯁꯥꯟꯅ ꯆꯠꯂꯨꯕꯅꯦꯕ, ꯃꯤ ꯂꯥꯛꯅꯗꯕ꯫ ꯑꯗꯨꯅ ꯄꯨꯡ 7 ꯑꯗꯨꯋꯥꯏꯗ ꯍꯧꯕ ꯍꯥꯏꯇꯥꯔꯦ, ꯐꯣꯟ ꯇꯧꯅ ꯇꯧꯅ ꯀꯧꯊꯣꯛꯅꯔꯕ꯫ ꯑꯗꯨꯅ ꯆꯥꯛ ꯆꯥꯊꯣꯛꯑꯒꯦ꯫ ꯄꯨꯡ 6:30 ꯆꯠꯂ ꯄꯨꯡ 7 ꯇꯧꯔꯤꯕ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯀꯩꯅꯣ? ꯈꯖꯤꯡ ꯆꯥꯔꯣꯏꯗ꯭ꯔꯣ? ꯆꯥꯗꯣꯏꯅꯤ ꯃꯥ꯫ ꯃꯥ ꯑꯁꯤ ꯂꯧꯊꯣꯛꯎ, ꯃꯥꯗꯤ ꯂꯣꯏ ꯆꯦꯠꯄꯅꯤ꯫ Bye bye, good night.